ꯇꯣꯝꯄꯣꯛ꯫ ꯃꯍꯥꯛꯅ ꯄꯤꯛꯂꯤꯉꯩ ꯆꯍꯤ 7-8 ꯍꯥꯏꯔꯛꯄ ꯑꯗꯨꯋꯥꯏꯗ ꯂꯥꯏꯕꯛ ꯊꯤꯕ ꯂꯝꯕꯤꯒꯤ ꯑꯦꯛꯁꯤꯗꯦꯟ ꯑꯃꯗ ꯃꯍꯥꯛꯀꯤ ꯃꯄꯥ ꯂꯩꯈꯤꯗ꯭ꯔꯦ꯫ ꯃꯍꯥꯛꯅ ꯄꯤꯛꯂꯤꯉꯩꯗꯒꯤ ꯍꯧꯅ ꯍꯧꯖꯤꯛ ꯀꯣꯂꯦꯖ ꯇꯝꯂꯕ ꯊꯥꯛ ꯑꯁꯤ ꯐꯥꯎꯕꯗ ꯃꯃꯥꯅ ꯋꯥꯅ ꯍꯣꯠꯅꯔꯤꯕ ꯃꯌꯥꯝ ꯑꯗꯨ ꯈꯜꯂꯨ ꯈꯜꯂꯨꯔꯒ ꯇꯣꯝꯄꯣꯛ ꯋꯥꯈꯜ ꯌꯥꯝꯅ ꯅꯨꯡꯉꯥꯏꯔꯝꯗꯦ꯫ ꯂꯥꯏꯔꯤꯛ ꯇꯝꯕ ꯇꯣꯛꯂꯒ ꯃꯃꯥꯒꯤ ꯃꯇꯦꯡ ꯄꯥꯡꯅꯤꯡꯂꯝꯃꯤ꯫ ꯊꯔꯣ, ꯇꯣꯝꯄꯣꯛꯀꯤ ꯃꯃꯥꯅꯤ꯫ ꯃꯄꯥꯅ ꯄꯥꯝꯖꯔꯝꯕ ꯊꯕꯛꯁꯤꯡ ꯑꯗꯨ ꯃꯥꯏ ꯄꯥꯛꯅꯕ ꯉꯝꯅꯕ ꯍꯥꯏꯗꯅ ꯑꯐꯪ ꯑꯐꯪꯕ ꯊꯕꯛ ꯁꯨꯗꯨꯅ ꯃꯆꯥꯅꯨꯄꯥ ꯇꯣꯝꯄꯣꯛꯄꯨ ꯋꯥꯅ ꯁꯦꯝꯖꯔꯝꯃꯤ꯫ ꯏꯃꯥ, ꯅꯆꯥ ꯋꯥꯈꯜ ꯌꯥꯝ ꯅꯨꯡꯉꯥꯏꯇꯦ꯫ ꯏꯃꯥꯅꯅꯦ, ꯑꯗꯨꯝ ꯊꯕꯛ ꯁꯨꯗꯨꯅ ꯍꯧꯖꯤꯛ ꯅꯆꯥꯒꯤꯗꯃꯛꯇꯅꯤ ꯍꯥꯏꯗꯅ ꯋꯥꯅ ꯍꯣꯠꯅꯔꯤꯕꯁꯦ ꯅꯆꯥ ꯌꯦꯡꯕ ꯉꯝꯗꯦ, ꯏꯃꯥ꯫ ꯅꯆꯥꯁꯨ ꯊꯕꯛ ꯁꯨꯗꯨꯅ ꯏꯃꯥꯒꯤ ꯃꯇꯦꯡ ꯄꯥꯡꯂꯒꯦ꯫ ꯏꯃꯥ ꯍꯧꯖꯤꯛ ꯄꯣꯊꯥꯔꯣ꯫ ꯅꯆꯥꯁꯨ ꯆꯥꯎꯔꯦꯗꯅ ꯍꯧꯖꯤꯛꯇꯤ꯫ ꯂꯥꯏꯔꯤꯛ ꯇꯝꯕꯁꯦ ꯇꯣꯛꯑꯒꯦ, ꯏꯃꯥ꯫ ꯀꯔꯤꯅꯣ ꯏꯕꯨꯡꯉꯣ? ꯏꯆꯥꯅ ꯉꯥꯡꯂꯤꯕ ꯋꯥꯉꯥꯡ ꯁꯉꯥꯡ ꯑꯗꯨꯕꯨ? ꯏꯆꯥꯒꯤꯗꯃꯛꯇ ꯏꯃꯥ ꯂꯩꯔꯤꯁꯤꯗꯤ꯫ ꯏꯃꯥꯅ ꯉꯝꯅꯕ ꯍꯣꯠꯅꯒꯅꯤ꯫ ꯏꯆꯥ ꯂꯥꯏꯔꯤꯛ ꯃꯈꯥ ꯇꯝꯊꯗꯕ ꯌꯥꯗꯦꯀꯣ꯫ ꯀꯔꯤꯒꯤꯅꯣ ꯏꯆꯥꯅ ꯑꯗꯨꯛ ꯋꯥꯈꯜ ꯍꯟꯊꯔꯤꯕꯗꯨꯕꯨ? ꯏꯃꯥ, ꯅꯆꯥꯅ ꯂꯥꯏꯔꯤꯛ ꯇꯝꯃꯤꯅꯦ ꯇꯝꯃꯤꯅꯦꯅ ꯁꯨꯝ ꯂꯩꯔꯦ꯫ ꯏꯃꯥꯅ ꯋꯥꯅ ꯊꯕꯛ ꯁꯨꯔꯦ꯫ ꯀꯃꯥꯏꯅꯅꯣ ꯅꯆꯥꯅ ꯑꯗꯨꯝ ꯌꯦꯡꯗꯨꯅ ꯂꯩꯗꯣꯏꯁꯤꯕꯣ? ꯈꯔ ꯇꯝꯃꯦ ꯌꯥꯔꯦ, ꯏꯃꯥ꯫ ꯑꯩ ꯂꯥꯏꯔꯤꯛ ꯇꯝꯕ ꯇꯣꯛꯑꯒꯦ꯫ ꯏꯃꯥꯒꯤ ꯃꯇꯦꯡ ꯄꯥꯡꯉꯒꯦ꯫ ꯅꯪꯒꯤ ꯄꯥꯕꯨꯡꯅ ꯄꯥꯝꯖꯔꯝꯕ, ꯈꯟꯖꯔꯝꯕ ꯑꯁꯥꯗꯣ ꯑꯗꯨꯗ ꯊꯨꯡꯅꯕ ꯍꯥꯏꯗꯅ ꯏꯃꯥꯅ ꯍꯣꯠꯅꯔꯤꯕꯅꯤ꯫ ꯀꯔꯤꯒꯤꯅꯣ ꯏꯆꯥꯅ ꯄꯨꯛꯅꯤꯡ ꯍꯟꯊꯔꯤꯕꯕꯨ? ꯏꯃꯥ ꯂꯩꯔꯤꯕꯁꯤꯗꯤ ꯏꯃꯥꯅ ꯉꯝꯂꯤ ꯐꯥꯎ ꯍꯣꯠꯅꯒꯅꯤ꯫ ꯅꯪ ꯄꯥꯕꯨꯡꯅ ꯈꯟꯖꯔꯝꯕ, ꯄꯥꯝꯖꯔꯝꯕꯗꯣ ꯊꯨꯡꯅꯕ ꯏꯆꯥꯅ ꯀꯟꯅ ꯍꯣꯠꯅꯒꯗꯕꯅꯦ꯫ ꯀꯔꯤꯒꯤꯅꯣ ꯏꯆꯥꯅ ꯑꯗꯨꯛ ꯋꯥꯈꯜ ꯍꯟꯊꯔꯤꯕꯗꯨꯕꯨ? ꯏꯃꯥ ꯂꯩꯔꯤꯕꯁꯤꯗꯤ꯫ ꯏꯃꯥ, ꯄꯥꯕꯨꯡꯅ ꯄꯥꯝꯂꯝꯕ ꯑꯁꯥꯗꯣ ꯊꯨꯡꯅꯕ ꯅꯆꯥꯁꯨ ꯌꯥꯝꯅ ꯀꯟꯅ ꯍꯣꯠꯅꯖꯔꯤ꯫ ꯑꯗꯨꯕꯨ ꯍꯧꯖꯤꯛ ꯂꯥꯏꯔꯤꯛ ꯇꯝꯕꯗ ꯆꯪꯂꯤꯕ ꯁꯦꯜ ꯃꯌꯥꯝ ꯑꯁꯤꯒ ꯀꯔꯝꯅꯅꯣ ꯏꯃꯥꯅ ꯄꯨꯊꯣꯛꯄ ꯉꯝꯂꯛꯀꯗꯕꯁꯤꯕꯣ? ꯏꯃꯥ, ꯅꯆꯥ ꯊꯥꯖꯔꯛꯇ꯭ꯔꯦ꯫ ꯁꯦꯜ ꯌꯥꯝ ꯆꯪꯉꯦ ꯍꯧꯖꯤꯛ ꯃꯇꯝꯁꯦ꯫ ꯅꯆꯥ ꯇꯣꯛꯂꯒꯦꯅ ꯈꯜꯂꯦ, ꯏꯃꯥ꯫ ꯀꯔꯤꯅꯣ, ꯏꯆꯥꯕꯨ ꯉꯥꯎꯔꯕ꯭ꯔꯣ? ꯏꯃꯥ ꯂꯩꯔꯤꯁꯤꯗꯤ꯫ ꯄꯨꯝꯅꯃꯛ ꯉꯝꯅꯕ ꯏꯃꯥꯅ ꯍꯣꯠꯅꯒꯅꯤꯌꯦ꯫ ꯏꯆꯥꯅꯅꯦ, ꯍꯣꯠꯅꯕ ꯂꯦꯞꯀꯅꯨ꯫ ꯏꯃꯥ ꯂꯩꯔꯤꯁꯤꯗꯤ꯫ ꯏꯃꯥ, ꯅꯆꯥꯅꯕꯨꯗꯤ ꯑꯗꯨꯝ ꯀꯟꯅ ꯍꯣꯠꯅꯖꯔꯤ꯫ ꯑꯗꯨꯕꯨ ꯆꯥꯕꯒꯤ ꯊꯛꯄꯒꯤꯋꯣ, ꯑꯩꯒꯤ ꯂꯥꯏꯔꯤꯛ ꯇꯝꯕꯒꯤꯋꯣ, ꯃꯌꯥꯝ ꯑꯁꯤ ꯍꯣꯠꯅꯕꯗ ꯏꯃꯥꯅ ꯅꯆꯥ ꯌꯦꯡꯕ ꯉꯝꯗ꯭ꯔꯦ, ꯏꯃꯥ꯫ ꯑꯗꯨꯅꯅꯦ, ꯑꯩꯁꯨ ꯄꯥꯝꯃꯦ, ꯄꯥꯕꯨꯡꯅ ꯅꯤꯡꯖꯔꯝꯕ, ꯈꯟꯖꯔꯝꯕ ꯑꯁꯥꯗꯣ ꯊꯨꯡꯍꯟꯅꯤꯡꯉꯤ꯫ ꯄꯥꯕꯨꯡꯅ ꯂꯥꯏꯔꯝꯂꯦꯟꯗꯒꯤ ꯍꯔꯥꯎꯅ ꯅꯣꯛꯅ ꯌꯦꯡꯖꯕꯗꯣ ꯑꯩꯁꯨ ꯄꯥꯝꯃꯤ꯫ ꯑꯗꯨꯕꯨ ꯏꯃꯥ, ꯆꯪꯉꯤꯕ ꯁꯦꯟ ꯆꯪꯉꯤꯕ ꯍꯧꯖꯤꯛꯀꯤ ꯃꯇꯝꯁꯤꯒꯤ ꯆꯠꯅꯕꯤꯁꯤꯗ ꯅꯆꯥꯅ ꯌꯥꯎꯕ ꯉꯝꯒꯗꯕ ꯃꯥꯟꯗ꯭ꯔꯦ ꯏꯃꯥ꯫ ꯀꯔꯤꯒꯤꯅꯣ ꯏꯆꯥꯅ ꯑꯗꯨꯛ ꯄꯨꯛꯅꯤꯡ ꯍꯟꯊꯔꯤꯕꯗꯨꯕꯨ? ꯏꯃꯥ ꯑꯃ ꯆꯥꯎꯊꯣꯛ ꯆꯥꯎꯅ ꯂꯩꯔꯤꯁꯤꯗꯤ꯫ ꯏꯃꯥꯅ ꯉꯝꯅꯕꯅꯦ ꯂꯣꯏꯅ ꯍꯣꯠꯅꯒꯅꯤ꯫ ꯏꯆꯥꯅ ꯑꯗꯣꯝꯗ ꯋꯥꯈꯜꯗꯣ ꯌꯥꯝ ꯆꯤꯡꯁꯤꯜꯂꯨꯅꯨ꯫ ꯇꯧꯔꯤꯕ ꯏꯆꯥꯒꯤ ꯅꯊꯧꯗꯣ ꯑꯗꯨꯗ ꯄꯨꯛꯅꯤꯡ ꯆꯪꯗꯅꯅꯦ, ꯅꯤꯡꯕ ꯊꯨꯡꯅꯕ ꯉꯝꯅꯕ ꯀꯟꯅ ꯍꯣꯠꯅꯧꯀꯣ꯫ ꯏꯆꯥꯁꯤꯗꯤ꯫ ꯆꯪꯉꯣ, ꯆꯪꯉꯣ, ꯂꯥꯏꯔꯤꯛ ꯄꯥꯖꯔꯨꯔꯣ꯫ ꯍꯣꯏ, ꯏꯃꯥ꯫ ꯆꯨꯝꯃꯦ, ꯏꯆꯥꯁꯤꯅ ꯍꯥꯏꯔꯤꯕ ꯋꯥꯐꯝ ꯑꯁꯦ꯫ ꯍꯧꯖꯤꯛꯀꯤ ꯃꯇꯝꯗ ꯁꯦꯜ ꯉꯥꯛꯇꯅꯤ꯫ ꯑꯩꯅ ꯇꯥꯜꯂꯤꯕ, ꯑꯩꯅ ꯁꯨꯔꯤꯕꯁꯤꯅꯗꯤ ꯏꯆꯥꯒꯤ ꯅꯤꯡꯕ ꯊꯨꯡꯕ ꯉꯝꯂꯣꯏ ꯍꯥꯏꯕꯁꯦ ꯃꯍꯥꯛ ꯈꯪꯉꯦ꯫ ꯑꯗꯨꯗꯅꯤ꯫ ꯑꯗꯨꯕꯨ ꯑꯩ ꯍꯣꯠꯅꯕ ꯂꯦꯞꯄ ꯌꯥꯗꯦ꯫ ꯀꯅꯥ ꯀꯅꯥꯗꯩꯅꯣ ꯄꯨꯕ ꯂꯪꯕ ꯊꯥꯡꯕ ꯇꯧꯗꯅꯅꯦ, ꯏꯆꯥꯁꯦ ꯃꯣꯏ ꯄꯥꯕꯨꯡꯅ ꯄꯥꯝꯖꯔꯝꯂꯤꯕ, ꯈꯟꯖꯔꯝꯂꯤꯕ ꯑꯁꯥꯗꯨꯗ ꯌꯧꯕ ꯉꯝꯅꯕ ꯍꯣꯠꯅꯖꯒꯦ꯫ ꯌꯥ ꯏꯃꯥ, ꯃꯕꯨꯛ ꯃꯄꯥꯎ ꯌꯥꯝꯅ ꯐꯕ, ꯁꯦꯜ ꯊꯨꯝ ꯌꯥꯝꯅ ꯄꯥꯏꯔꯕ ꯂꯝꯗꯝ ꯑꯁꯤꯗꯗꯤ ꯃꯍꯥꯛ ꯑꯃꯨꯛ ꯁꯦꯜ ꯄꯥꯏꯕ ꯂꯩꯇ꯭ꯔꯕ ꯃꯤꯁꯛ ꯑꯃꯅꯤ꯫ ꯃꯤꯒꯤ ꯑꯋꯥꯕꯁꯨ ꯌꯥꯝꯅ ꯌꯦꯡꯒꯜꯂꯤ, ꯎꯒꯜꯂꯤ, ꯃꯇꯦꯡ ꯄꯥꯡꯒꯜꯂꯤ꯫ ꯃꯕꯨꯛꯆꯦꯜ ꯌꯥꯝꯅ ꯆꯥꯎꯏ꯫ ꯖꯃꯨꯅꯥ, ꯌꯥꯏꯃꯒꯤ ꯂꯣꯏꯅꯕꯤꯅꯤ꯫ ꯌꯥꯏꯃꯅ ꯈꯜꯂꯤꯕ ꯋꯥꯈꯜꯁꯤꯡ ꯑꯗꯨꯒ ꯖꯃꯨꯅꯥꯅ ꯈꯜꯂꯤꯕ ꯋꯥꯈꯜ ꯑꯗꯨꯒꯗꯤ ꯑꯌꯥꯝꯕ ꯃꯇꯝꯗ ꯈꯦꯠꯅꯩ꯫ ꯖꯃꯨꯅꯥꯗꯤ ꯌꯥꯝꯅ ꯁꯥꯎꯒꯜꯂꯤ꯫ ꯃꯍꯥꯛꯅ ꯇꯧꯕ ꯊꯕꯛꯇꯅ ꯊꯕꯛꯅꯤ ꯍꯥꯏꯅ ꯈꯟꯕ ꯃꯤꯁꯛ ꯑꯃꯅꯤ꯫ ꯃꯤꯅ ꯇꯧꯕꯗ ꯁꯤꯡꯊꯥꯗꯕ, ꯊꯥꯖꯗꯕ꯫ ꯑꯌꯥꯝꯕ ꯃꯇꯝꯗ ꯃꯍꯥꯛꯀꯤ ꯋꯥꯈꯜ ꯑꯁꯦ ꯃꯁꯥꯅ ꯈꯜꯂꯤꯕ ꯑꯗꯨꯅ ꯆꯨꯝꯃꯤ ꯍꯥꯏꯅ ꯈꯟꯖꯕ ꯃꯤꯁꯛ ꯑꯃꯅꯤ꯫ ꯌꯥꯏꯃꯒ ꯖꯃꯨꯅꯥꯒꯒꯤ ꯃꯆꯥꯅꯨꯄꯥ ꯑꯍꯜꯅꯤ ꯉꯧꯕ꯫ ꯒ꯭ꯌꯥꯟ ꯌꯥꯝꯅ ꯇꯥꯕ, ꯂꯥꯏꯔꯤꯛ ꯂꯥꯏꯁꯨꯗ ꯊꯋꯥꯏ ꯌꯥꯝ ꯌꯥꯎꯖꯕ, ꯃꯃꯥ ꯃꯄꯥꯅ ꯍꯥꯏꯗ꯭ꯔꯤꯉꯩꯗ ꯃꯍꯥꯛꯅ ꯍꯥꯟꯅ ꯍꯦꯛꯇ ꯇꯧꯕ, ꯋꯥꯉꯥꯡ ꯁꯉꯥꯡ ꯌꯥꯝꯅ ꯐꯖꯕ, ꯃꯤꯕꯨ ꯎꯕꯗ ꯌꯥꯝꯅ ꯅꯣꯜꯂꯨꯛꯄ ꯃꯤꯁꯛꯅꯤ꯫ ꯃꯃꯥ, ꯅꯆꯥꯅꯨꯄꯤ ꯑꯗꯨꯕꯨ ꯇꯨꯝꯕ ꯍꯧꯈ꯭ꯔꯕ꯭ꯔꯣ? ꯉꯁꯤꯒꯤ ꯎꯗ꯭ꯔꯤꯅꯦꯍꯦ꯫ ꯑꯩ ꯐꯥꯎꯕ ꯊꯕꯛ ꯆꯠꯅꯕꯒꯤ ꯂꯣꯏꯁꯟꯗꯨꯅ ꯊꯣꯛꯂꯛꯂꯕꯅꯤ꯫ ꯑꯁꯤ ꯐꯥꯎꯕ ꯉꯁꯥꯏꯗꯒꯤ ꯊꯦꯡꯅꯗꯦꯅꯦꯍꯦ꯫ ꯑꯦ, ꯀꯩꯅꯣ ꯃꯣꯏ ꯄꯥꯕꯨꯡ, ꯑꯁꯨꯛ ꯊꯦꯡꯕꯁꯤꯕꯨ ꯀꯩꯗꯧꯕꯩ ꯇꯨꯝꯕ ꯍꯧꯔꯝꯃꯣꯏꯗꯣꯏꯅꯣ? ꯉꯁꯥꯏꯅ ꯍꯧꯔꯝꯃꯅꯤꯌꯦ꯫ ꯉꯁꯥꯏꯅ ꯇꯨꯝꯕ ꯍꯧꯔꯝꯂꯅꯤ ꯍꯥꯏꯔꯒ ꯍꯧꯖꯤꯛ ꯐꯥꯎꯕ ꯊꯣꯛꯂꯛꯇ꯭ꯔꯤꯕ ꯑꯁꯤꯕꯨ ꯑꯃꯨꯛ ꯇꯨꯝꯗꯨꯅ ꯂꯩꯔꯕ ꯖꯥꯠꯂꯣ? ꯃꯍꯥꯛ ꯂꯥꯏꯔꯤꯛ ꯂꯥꯏꯁꯨꯗ ꯈꯔ ꯊꯋꯥꯏ ꯌꯥꯎꯗꯦꯀꯣ꯫ ꯂꯥꯡꯕ ꯀꯣꯏꯕꯗ ꯑꯣꯏꯅ ꯈꯔ ꯍꯦꯟꯅ ꯆꯠꯇꯅ ꯂꯩꯔꯕ꯭ꯔꯥ ꯀꯔꯤꯅꯣ ꯇꯧꯔꯦ꯫ ꯅꯪꯅ ꯈꯔ ꯉꯥꯡ ꯁꯛꯇ꯭ꯔꯕꯔꯣ? ꯑꯦ, ꯀꯅꯥꯅ ꯍꯥꯏꯅꯣ ꯃꯣꯏ ꯄꯥꯕꯨꯡ? ꯏꯆꯥꯇꯣꯝꯕꯤꯕꯨ ꯂꯥꯡꯕ ꯀꯣꯏꯕꯗ ꯆꯠꯂꯦꯅ? ꯂꯥꯏꯔꯤꯛ ꯑꯁꯨꯛ ꯊꯋꯥꯏ ꯌꯥꯎꯈ꯭ꯔꯕ ꯑꯉꯥꯡꯁꯤꯕꯣ? ꯑꯩꯗꯤ ꯍꯦꯛ ꯆꯪꯉꯨꯕ ꯈꯨꯗꯤꯡꯒꯤꯅꯦ, ꯊꯦꯡꯅꯕ ꯈꯨꯗꯤꯡꯒꯤ ꯂꯥꯏꯔꯤꯛ ꯄꯥꯗꯨꯅ ꯑꯗꯨꯝ ꯂꯩꯔꯝꯃꯤꯕꯅꯤ꯫ ꯀꯅꯥꯅ ꯍꯥꯏꯔꯤꯃꯣꯃꯤ? ꯂꯥꯟꯅꯒ ꯇꯝꯁꯤꯟꯕꯤꯔꯤꯗꯨꯕꯨ? ꯑꯁꯨꯛ ꯐꯈ꯭ꯔꯕ ꯏꯆꯥ ꯇꯣꯝꯕꯤꯁꯤꯕꯨ? ꯆꯨꯝꯃꯦ ꯄꯥꯕꯨꯡ, ꯑꯩꯈꯣꯏ ꯏꯆꯟꯁꯦ ꯈꯔꯗꯤ ꯍꯦꯜꯂꯕꯅꯤ꯫ ꯂꯥꯏꯔꯤꯛ ꯂꯥꯏꯁꯨꯗꯤ ꯀꯌꯥ ꯊꯋꯥꯏ ꯌꯥꯎꯕ ꯎꯗꯦ꯫ ꯑꯩꯅ ꯊꯦꯡꯅꯕ ꯈꯨꯗꯤꯡꯒꯤ ꯄꯥꯕꯨꯡ, ꯄꯨꯝꯅꯃꯛꯁꯦ ꯑꯩꯈꯣꯏ ꯏꯃꯥꯅ ꯊꯣꯛꯍꯜꯂꯤꯕ ꯉꯥꯛꯇꯅꯤ꯫ ꯃꯥꯅ ꯄꯤꯌꯨ ꯍꯥꯏꯕ ꯄꯩꯁꯥ ꯄꯤꯁꯟꯕ, ꯃꯥꯅ ꯇꯧꯒꯦ ꯍꯥꯏꯕ ꯊꯕꯛ ꯇꯧꯍꯟꯕ, ꯌꯥꯗ꯭ꯔꯒꯅ ꯈꯔ ꯀꯞꯁꯟ ꯂꯥꯎꯁꯟꯅꯗꯅ ꯗꯞ ꯈꯔ ꯇꯧꯕꯗ ꯏꯃꯥꯅ ꯄꯪꯀꯤ ꯀꯤꯗꯅ ꯑꯗꯨꯝ ꯌꯥ ꯂꯩꯔꯦ꯫ ꯈꯔ ꯉꯥꯡ ꯁꯛꯇ꯭ꯔꯗꯤ ꯌꯥꯔꯣꯏ ꯄꯥꯕꯨꯡ꯫ ꯄꯥꯕꯨꯡ ꯈꯔ ꯉꯥꯡꯕꯤꯌꯨ꯫ ꯀꯩꯅꯣ ꯏꯕꯨꯡꯉꯣ, ꯅꯪꯕꯨ ꯅꯆꯟꯅꯨꯄꯤꯁꯦ ꯃꯆꯦꯅ ꯐꯥꯎ ꯅꯨꯡꯁꯤꯕ ꯉꯝꯗ꯭ꯔꯕ꯭ꯔꯣ? ꯃꯥꯅ ꯀꯔꯤ ꯇꯧꯔꯒꯦ? ꯍꯥ? ꯅꯪꯅ ꯅꯪ ꯄꯥꯕꯨꯡꯗ ꯄꯪꯇꯝ ꯇꯝꯁꯤꯜꯂꯤꯗꯣ ꯀꯔꯤꯒꯤꯅꯣ? ꯅꯪꯅ ꯑꯣꯏꯔꯝꯒꯅꯤꯌꯦ ꯇꯝꯂꯤꯁꯦ꯫ ꯅꯪ ꯄꯥꯕꯨꯡꯅ ꯍꯥꯏꯔꯛꯂꯤꯁꯦ ꯅꯪꯅ ꯇꯝꯕ ꯑꯣꯏꯔꯝꯒꯅꯤꯕ꯫ ꯀꯔꯤꯅꯣ ꯃꯃꯥ, ꯅꯪꯅ ꯉꯥꯡꯂꯤꯕ ꯋꯥꯉꯥꯡ ꯁꯉꯥꯡꯗꯣ? ꯍꯥ? ꯀꯔꯤ ꯋꯥꯉꯥꯡ ꯁꯉꯥꯡꯅꯣ ꯑꯗꯨꯕꯨ? ꯀꯩꯗꯧꯕꯒꯤ ꯏꯆꯥꯅꯨꯄꯥꯅ ꯑꯩꯉꯣꯟꯗ ꯇꯝꯒꯗꯧꯔꯤꯕꯅꯣ? ꯎꯔꯤꯕꯅꯤ ꯑꯩꯁꯨ, ꯈꯪꯂꯤꯕꯅꯤ ꯀꯔꯤꯒꯤꯅꯣ? ꯑꯗꯨꯝꯅ ꯇꯧꯒꯅꯨ, ꯐꯠꯇꯦ, ꯁꯦꯝꯗꯣꯛꯑꯣ ꯍꯥꯏꯔꯒ ꯅꯪꯅ ꯅꯆꯥꯅꯨꯄꯥꯗ ꯑꯣꯟꯁꯤꯟꯗꯨꯅ ꯁꯥꯎꯔꯤꯕꯗꯣ ꯀꯔꯤꯒꯤꯅꯣ? ꯐꯖꯕꯤ, ꯌꯥꯏꯃꯒ ꯖꯃꯨꯅꯥꯒꯒꯤ ꯃꯆꯥꯅꯨꯄꯤ ꯈ꯭ꯋꯥꯏꯗꯒꯤ ꯑꯇꯣꯝꯕꯤꯅꯤ꯫ ꯂꯥꯏꯔꯤꯛ ꯂꯥꯏꯁꯨ ꯀꯌꯥ ꯊꯋꯥꯏ ꯌꯥꯎꯗꯦ꯫ ꯌꯥꯍꯧ ꯊꯦꯡꯅ ꯊꯦꯡꯅ ꯍꯧꯗꯨꯅ ꯀꯣꯏꯕ ꯂꯥꯡꯕ ꯆꯠꯄꯅ ꯃꯍꯥꯛꯀꯤ ꯃꯊꯧ ꯑꯣꯏꯔꯝꯃꯤ꯫ ꯅꯨꯄꯤ ꯑꯃ ꯑꯣꯏꯕꯒꯤ ꯇꯧꯒꯗꯕ ꯊꯕꯛ ꯏꯪꯈꯥꯡꯁꯤꯡ ꯑꯃꯠꯇ ꯍꯩꯔꯝꯗꯦ꯫ ꯑꯗꯨꯝ ꯑꯣꯏꯅꯃꯛ ꯃꯃꯥꯅꯗꯤ ꯃꯍꯥꯛꯄꯨ ꯌꯥꯝꯅ ꯂꯨꯅ ꯇꯧꯔꯝꯃꯤ꯫ ꯃꯍꯥꯛꯅ ꯍꯥꯏꯔꯤꯕ ꯃꯈꯩ ꯂꯣꯏꯅ ꯌꯥꯔꯝꯃꯤ꯫ ꯃꯍꯥꯛꯅ ꯇꯨꯝ ꯍꯧꯒꯠꯂꯛꯄꯗ ꯁꯪꯒꯣꯝ ꯂꯩꯔꯝꯗꯕꯗꯒꯤ ꯃꯃꯥꯒꯤ ꯃꯅꯥꯛꯇ ꯍꯪꯕ ꯊꯣꯔꯛꯂꯝꯃꯤ꯫ ꯏꯃꯥ, ꯅꯆꯥꯒꯤ ꯁꯪꯒꯣꯝ ꯀꯥꯏ ꯊꯝꯃꯝꯒꯦ? ꯀꯔꯤꯅꯣ ꯏꯕꯦꯝꯃ, ꯅꯪꯕꯨ ꯍꯧꯖꯤꯛꯇ ꯇꯨꯝꯕ ꯍꯧꯔꯤꯕ꯭ꯔꯣ? ꯀꯨꯏꯔꯕꯅꯦ ꯏꯕꯦꯝꯃꯗꯤ ꯍꯧꯒꯠꯄ꯫ ꯅꯪꯉꯣꯟꯗꯔꯣ ꯍꯪꯂꯤꯕꯁꯤꯕꯨ ꯃꯃꯥ? ꯅꯪꯅ ꯑꯣꯏꯅ ꯈꯨꯝꯂꯛꯂꯤꯕꯗꯣ ꯀꯔꯤꯒꯤꯅꯣ? ꯍꯧꯒꯠꯄꯅ ꯍꯧꯖꯤꯛꯇ ꯍꯧꯒꯠꯂꯤ꯫ ꯑꯩꯈꯣꯏ ꯃꯥꯅ ꯀꯨꯏꯔꯦꯅ ꯍꯥꯏꯔꯃꯤꯅ ꯑꯩꯁꯨ ꯍꯥꯏꯖꯤꯜꯂꯒꯦ꯫ ꯄꯥꯕꯨꯡ, ꯀꯨꯏꯔꯦ ꯍꯧꯒꯠꯄ꯫ ꯇꯨ, ꯑꯩꯅ ꯍꯥꯏꯗ꯭ꯔꯕꯣ ꯄꯥꯕꯨꯡ? ꯀꯨꯏꯔꯕꯅꯦꯕ ꯍꯧꯒꯠꯄ꯫ ꯑꯩꯅ ꯍꯥꯏꯕꯁꯦ ꯁꯨꯡꯊꯥ ꯊꯥꯖꯕꯤꯗꯕ ꯇꯧꯔꯤꯁꯦ꯫ ꯍꯣꯏꯅꯦ ꯃꯃꯥ, ꯉꯟꯅ ꯍꯧꯒꯠꯂꯝꯒꯅꯤ ꯈꯪꯉꯦ ꯍꯥꯏꯕ꯫ ꯃꯍꯥꯛꯅ ꯍꯧꯖꯤꯛ ꯊꯣꯛꯂꯛꯂꯒ ꯆꯟꯈ꯭ꯔꯤꯕ ꯍꯀꯥꯝ ꯑꯗꯣ ꯑꯩ ꯎꯍꯧꯔꯕꯅꯤ꯫ ꯃꯍꯥꯛ ꯌꯥꯝ ꯉꯟꯅ ꯍꯧꯒꯠꯂꯝꯒꯅꯤ ꯈꯪꯉꯤ꯫ ꯆꯨꯝꯃꯤ ꯄꯥꯕꯨꯡ, ꯅꯆꯥꯁꯨ ꯎꯍꯧꯔꯕꯅꯤ꯫ ꯃꯍꯥꯛ ꯌꯥꯝ ꯉꯟꯅ ꯍꯧꯒꯠꯂꯝꯒꯅꯤ ꯈꯪꯉꯤ꯫ ꯊꯣꯛꯂꯛꯄꯗ ꯆꯟꯈ꯭ꯔꯤꯕ ꯃꯑꯣꯡ ꯃꯇꯧꯗꯣ ꯍꯧꯖꯤꯛ ꯌꯦꯡꯉꯨꯅꯦ ꯄꯥꯕꯨꯡ꯫ ꯑꯗꯨꯝ ꯎꯔꯤꯁꯤꯅꯤꯅꯦ, ꯃꯁꯥ ꯑꯁꯤꯕꯨ ꯐꯕ꯭ꯔꯥ ꯍꯥꯏꯕ? ꯃꯍꯥꯛꯅ ꯉꯟꯅ ꯍꯧꯒꯠꯂꯒꯕꯨ ꯑꯁꯨꯝꯅ ꯇꯧꯒꯗ꯭ꯔꯣ ꯄꯥꯕꯨꯡ? ꯆꯥꯕ ꯊꯛꯄꯅ ꯄꯦꯠꯂꯤꯕ꯫ ꯑꯁ, ꯈꯪꯗꯦꯗ, ꯌꯥꯝ ꯁꯥꯎꯅꯤꯡꯉꯤꯗ ꯄꯥꯕꯨꯡ, ꯑꯩ ꯎꯔ ꯎꯔꯒ꯫ ꯑꯩꯈꯣꯏ ꯃꯥꯁꯨꯅꯤ, ꯃꯥꯅ ꯇꯧꯔꯤꯉꯩ ꯂꯣꯏꯅ ꯌꯥꯕ ꯑꯃ ꯇꯧꯔꯤ꯫ ꯑꯗꯨ ꯏꯃꯥ, ꯇꯧꯕꯤꯅꯨ꯫ ꯍꯌꯦꯡ ꯐꯠꯇ ꯅꯨꯡꯗ ꯊꯣꯛꯂꯕꯗꯤꯅꯦ, ꯑꯩꯈꯣꯏ ꯄꯨꯝꯅꯃꯛꯅꯦ ꯄꯨꯟꯅ ꯆꯤꯟꯊꯒꯅꯤ꯫ ꯈꯔ ꯉꯥꯡ ꯁꯛꯇꯅ ꯇꯧꯕꯤꯌꯨ ꯏꯃꯥ꯫ ꯃꯥꯅ ꯇꯧꯔꯤꯉꯩ ꯌꯥꯔꯗꯤ ꯀꯥꯏꯗ ꯌꯥꯗꯣꯏꯅꯣ? ꯌꯥꯔꯦ ꯇꯥꯃꯣ, ꯇꯥꯃꯣꯅꯅꯦ ꯅꯆꯟꯁꯦ ꯃꯆꯦꯠ ꯑꯃ ꯐꯥꯎ ꯅꯨꯡꯁꯤꯕꯤꯗꯕꯅꯤ꯫ ꯃꯆꯜ ꯑꯃꯅꯅꯦ ꯅꯨꯡꯁꯤꯕ ꯁꯨꯡꯉꯝ ꯉꯝꯗꯕꯅꯤ꯫ ꯎꯕꯒꯅꯦ ꯑꯗꯨꯝ ꯉꯥꯡꯗꯒꯤ ꯉꯥꯡꯗꯒꯤ ꯇꯧꯔ ꯑꯗꯨꯝ ꯂꯩꯕꯅꯤ꯫ ꯑꯦ, ꯀꯩꯅꯣ ꯅꯪꯅ ꯉꯥꯡꯉꯤꯕ ꯋꯥꯉꯥꯡ ꯁꯉꯥꯡꯗꯣ? ꯑꯩꯅ ꯅꯪꯕꯨ ꯏꯆꯜꯅꯦꯅ ꯈꯟꯕꯒꯤ ꯅꯨꯡꯁꯤꯕꯒꯤ ꯅꯠꯇ꯭ꯔꯣ? ꯐꯍꯟꯅꯤꯡꯕꯒꯤ ꯅꯪꯕꯨ ꯑꯩꯅ ꯉꯥꯡꯂꯤꯁꯦ꯫ ꯑꯗꯨꯒ ꯅꯪꯅ ꯑꯣꯟꯅ ꯇꯩꯅꯕ ꯋꯥꯈꯜ ꯑꯃ ꯈꯜꯂꯤꯕꯗꯨ ꯀꯔꯤꯒꯤꯅꯣ? ꯀꯔꯤꯅꯣ ꯏꯕꯦꯝꯃ? ꯅꯪꯅ ꯉꯥꯡꯂꯤꯕ ꯋꯥꯉꯥꯡ ꯁꯉꯥꯡ ꯑꯗꯣ ꯑꯗꯨꯝꯅ ꯅꯕꯨꯡꯗ ꯉꯥꯡꯒꯅꯨ꯫ ꯑꯗꯨꯝꯅ ꯅꯕꯨꯡꯗ ꯍꯥꯏꯕ ꯌꯥꯗꯦꯀꯣ꯫ ꯅꯪꯕꯨ ꯅꯨꯡꯁꯤꯗꯨꯅ ꯅꯠꯇ꯭ꯔꯣ ꯅꯕꯨꯡ ꯑꯁꯤꯅ ꯉꯥꯡꯂꯤꯕ ꯁꯛꯂꯤꯕ ꯑꯁꯤꯕꯨ? ꯑꯗꯨꯒ ꯅꯪꯅ ꯆꯤꯟꯊꯛꯇꯒ ꯈꯨꯝꯂꯤꯕꯗꯣ ꯀꯔꯤꯒꯤꯅꯣ? ꯇꯧꯒꯅꯨꯀꯣ꯫ ꯑꯣ, ꯆꯪꯉꯣ, ꯆꯪꯉꯣ꯫ ꯏꯃꯥꯅꯅꯦ ꯅꯪꯒꯤ ꯊꯝꯃꯝꯕꯗꯣ ꯅꯪꯅ ꯊꯦꯡꯅꯔꯝꯃꯔꯣꯏꯌꯦ꯫ ꯆꯪꯉꯣ ꯆꯣ, ꯆꯪꯉꯣ ꯆꯣ꯫ ꯆꯪꯉꯣ ꯏꯕꯦꯝꯃ, ꯅꯪꯕꯨ ꯅꯄꯥꯁꯦ ꯅꯪ ꯎꯔꯗꯤ ꯑꯗꯨꯝ ꯉꯥꯡꯗꯨꯅ ꯂꯩꯗꯣꯔꯤꯃꯤ ꯅꯪꯕꯨ꯫ ꯆꯪꯉꯣ꯫ ꯎꯔꯦꯗꯅ ꯄꯥꯕꯨꯡ ꯇꯧꯔꯤꯁꯦ, ꯁꯤꯅꯗꯤ ꯀꯥꯏꯗꯒꯤ ꯌꯥꯗꯣꯏꯅꯣ? ꯑꯗꯨꯝ ꯍꯦꯟꯖꯜꯂꯛ ꯇꯥꯕꯅꯤꯅꯦ ꯄꯥꯕꯨꯡ꯫ ꯀꯔꯤꯅꯣ ꯏꯕꯦꯝꯃ, ꯅꯄꯥꯅ ꯈꯔ ꯅꯨꯡꯁꯤꯗꯅ ꯉꯥꯡꯕꯕꯨ ꯅꯪꯅ ꯁꯥꯎꯔꯤꯗꯨꯕꯨ? ꯀꯔꯤꯒꯤꯅꯣ? ꯁꯥꯎꯅꯨ, ꯁꯥꯎꯅꯨ꯫ ꯅꯪꯕꯨ ꯐꯠꯇꯅꯕ ꯉꯥꯡꯕꯁꯨ ꯅꯠꯇꯦ꯫ ꯏꯃꯥꯅ ꯀꯣꯛ ꯆꯪꯉꯣꯅ ꯍꯥꯏꯕꯗꯨꯗ ꯐꯠ ꯂꯥꯎ ꯆꯪꯉꯝꯃꯗꯤ ꯐꯔꯣꯏꯗ꯭ꯔꯣ? ꯑꯗꯨꯝ ꯂꯦꯞꯇꯅ ꯂꯩꯔꯦ ꯅꯪꯗꯤ꯫ ꯏꯃꯥ, ꯑꯩꯈꯣꯏ ꯄꯥꯕꯨꯡꯒ ꯇꯥꯃꯣꯒꯁꯦ ꯑꯩꯕꯨ ꯀꯔꯤꯃꯠꯇ ꯅꯨꯡꯁꯤꯕꯤꯗꯕꯅꯦꯕ꯫ ꯑꯗꯨꯅꯅꯦ ꯑꯩ ꯎꯕ ꯈꯨꯗꯤꯡꯒꯤ ꯉꯥꯡꯗꯣꯏꯒꯤ ꯉꯥꯡꯗꯣꯏꯒꯤ ꯇꯧꯔ ꯂꯩꯁꯦ꯫ ꯌꯥꯔꯦꯁꯦ, ꯏꯆꯥꯁꯤꯗꯤ ꯀꯔꯤꯒꯤꯅꯣ ꯃꯪꯗꯨꯅ ꯑꯃꯨꯛ ꯂꯩꯔꯤꯗꯨꯕꯣ? ꯇꯣꯛꯑꯣ ꯌꯥꯔꯦ꯫ ꯏꯃꯥ, ꯍꯣꯔꯦꯟꯅꯦ ꯅꯪ ꯄꯥꯕꯨꯡꯒ ꯇꯥꯃꯣꯒꯗꯣ ꯏꯃꯥ ꯉꯥꯡꯒꯦ꯫ ꯑꯩꯈꯣꯏ ꯇꯥꯃꯣꯁꯤꯅ ꯑꯩꯕꯨ ꯌꯥꯝꯅ ꯍꯦꯟꯅ ꯅꯨꯡꯁꯤꯗ꯭ꯔꯤꯁꯦ꯫ ꯑꯗꯨꯝ ꯎꯕꯒ ꯉꯥꯡꯗꯣꯏꯒꯤ ꯇꯧ ꯂꯩꯁꯦ꯫ ꯀꯩꯅꯣ ꯈꯪꯗꯦ, ꯑꯗꯨꯝ ꯌꯦꯡꯁꯤꯜꯂꯦꯕ꯫ ꯅꯪ ꯇꯥꯃꯣꯗꯨꯁꯨꯅꯦ ꯏꯃꯥ ꯉꯥꯡꯒꯦ꯫ ꯇꯣꯛꯑꯣ, ꯇꯣꯛꯑꯣ, ꯁꯥꯎꯔꯅꯨ꯫ ꯅꯪꯕꯨ ꯀꯣꯂꯦꯖ ꯆꯠꯂꯣꯏꯗ꯭ꯔꯣ? ꯆꯠꯇꯣꯏꯅꯦ ꯏꯃꯥ꯫ ꯀꯔꯤꯅꯣ, ꯒꯥꯔꯤ ꯑꯝꯇ ꯂꯥꯛꯄ ꯎꯗꯦꯗ꯫ ꯁꯤꯗ ꯒꯥꯔꯤ ꯑꯃꯗꯤ ꯂꯥꯛꯑꯦ꯫ ꯑꯩ ꯈꯥꯝꯃ ꯌꯦꯡꯉꯒꯦ꯫ ꯑꯁ, ꯑꯣꯟꯊꯣꯛꯅ ꯇꯞꯅ ꯊꯧꯔꯛꯈ꯭ꯔꯦꯗ꯫ ꯁꯨꯡꯌꯧ ꯌꯧꯔꯛꯇꯦꯅꯦ ꯇꯧꯔꯤꯁꯦ꯫ ꯑꯌꯥꯗꯕ ꯒꯥꯔꯤꯔ ꯈꯪꯗ꯭ꯔꯦꯗ ꯇꯧꯔꯤꯁꯦ꯫ ꯁꯨꯡꯌꯧ ꯍꯦꯛ ꯌꯧꯔꯛꯇꯦ꯫ ꯏꯇꯥꯁꯦ ꯉꯁꯤꯗꯤ ꯌꯥꯝ ꯉꯜꯂꯝꯃꯤ ꯃꯤ꯫ ꯃꯥꯅꯒ ꯍꯥꯟꯅ ꯉꯥꯏ ꯂꯩꯔꯝꯃꯤ ꯉꯁꯤꯗꯤ꯫ ꯍꯥꯏ ꯏꯇꯥ, ꯑꯩ ꯂꯥꯛꯑꯦ꯫ ꯂꯥꯛꯑꯣ ꯏꯇꯥ, ꯑꯩ ꯉꯥꯏꯕ ꯀꯨꯏꯔꯕꯅꯦ꯫ ꯀꯌꯥꯝ ꯀꯨꯏꯔꯒꯦ ꯏꯇꯥ ꯅꯪ ꯂꯥꯛꯄ? ꯌꯦꯡꯉꯨ ꯏꯇꯥꯁꯤꯗ꯫ ꯅꯣꯛꯅꯤꯡꯕꯗ ꯌꯦꯡꯉꯣ, ꯐꯨꯔꯤꯠ ꯑꯁꯦ, ꯈꯣꯡꯒ꯭ꯔꯥꯎ ꯑꯁꯦ꯫ ꯑꯩ ꯅꯣꯛꯅꯤꯡꯕꯗ ꯁꯤꯔꯦ ꯃꯤ꯫ ꯌꯦꯡꯉꯣ ꯇꯧꯔꯛꯏꯁꯦ, ꯁ꯭ꯇꯥꯏꯜ ꯑꯁꯦ ꯌꯦꯡꯉꯣ꯫ ꯌꯥꯝ ꯊꯤꯅ ꯂꯋꯥꯏ ꯇꯥꯗ꯭ꯔꯥ ꯌꯦꯡꯉꯨ ꯃꯤ꯫ ꯀꯩꯅꯣ ꯏꯇꯥ ꯅꯪꯕꯨ ꯃꯤ ꯃꯃꯥꯡꯁꯤꯗ ꯀꯟꯅ ꯂꯥꯎꯔ ꯅꯣꯛꯁꯤꯜꯂꯝꯃꯤꯔꯤꯗꯨꯕꯨ? ꯏꯀꯥꯏꯈꯤꯅꯤꯅꯦ꯫ ꯃꯁꯛ ꯑꯁꯦ ꯎꯕꯗ ꯌꯥꯝ ꯅꯣꯛꯅꯤꯡꯉꯤ ꯃꯤ ꯏꯇꯥ ꯑꯩꯗꯤ꯫ ꯌꯥꯗ꯭ꯔꯦ ꯃꯤ꯫ ꯐꯤꯕꯝ ꯑꯁꯤꯒ ꯇꯧꯊꯣꯔꯛꯏꯁꯦ ꯌꯦꯡꯉꯣ, ꯌꯥꯝ ꯄꯛꯇꯦ ꯃꯤ꯫ ꯌꯥꯔꯦꯁꯦ ꯏꯇꯥ, ꯇꯥꯈꯤꯅꯤ ꯃꯤꯅ ꯑꯃꯨꯛ, ꯀꯔꯤꯅꯣ ꯅꯨꯡꯉꯥꯏꯈꯤꯔꯣꯏꯕ꯫ ꯑꯁ, ꯑꯁꯤ ꯅꯨꯄꯤꯁꯦ ꯑꯃꯨꯛ ꯂꯩꯔꯝꯃꯤꯅꯦ꯫ ꯇꯟꯈ꯭ꯔꯦꯗ ꯇꯧꯔꯤꯁꯦ꯫ ꯆꯕꯦꯡ ꯆꯕꯦꯡ ꯉꯥꯡꯅꯤ ꯉꯥꯡꯉꯣꯏ ꯈꯪꯗꯕ ꯅꯨꯄꯤꯅꯦ ꯁꯦ꯫ ꯑꯉꯥꯎꯕꯤ, ꯃꯍꯥ ꯑꯉꯥꯎꯕꯤ ꯅꯨꯄꯤꯅꯦ ꯁꯦ, ꯁꯣꯅꯣ ꯆꯨꯕꯤ꯫ ꯁꯤ ꯑꯃꯨꯛ ꯂꯩꯔꯦ ꯇꯧꯔꯤꯁꯦ꯫ ꯑꯩꯉꯣꯟꯗ ꯁꯣꯏꯗꯅ ꯑꯣꯏꯔꯝꯒꯅꯤ ꯃꯣꯏꯅ, ꯃꯥꯅ ꯌꯦꯡꯉꯒ ꯅꯣꯛꯁꯟꯅꯔꯤꯕ, ꯀꯔꯦꯝꯅꯔꯤꯕ ꯇꯧꯔꯤꯁꯦ꯫ ꯍꯩꯅꯗꯦ ꯃꯁꯤ ꯅꯨꯄꯤꯁꯦ꯫ ꯑꯩꯁꯨ ꯀꯣꯂꯦꯖꯁꯦ ꯁꯤꯗ ꯇꯝꯃꯛꯄ ꯀꯨꯏꯗ꯭ꯔꯤꯅ ꯏꯃꯥꯟꯅꯕꯁꯨ ꯊꯣꯏꯗꯣꯛꯅ ꯈꯪꯅꯗꯦ꯫ ꯃꯥꯅ ꯑꯩ ꯍꯦꯛ ꯎꯕꯒ ꯁꯤ ꯅꯨꯄꯤꯁꯤꯅ ꯑꯗꯨꯝ ꯇꯧꯔꯤ ꯁꯨꯃꯥꯏꯅ ꯁꯨꯝ꯫ ꯑꯝꯇ ꯍꯪꯕ ꯇꯥꯔꯦ ꯏꯃꯥꯟꯅꯕ ꯑꯝꯇ, ꯀꯅꯥꯅꯣ ꯑꯝꯇꯗ ꯍꯣꯔꯦꯟ ꯑꯝꯇ ꯍꯪꯒꯦ꯫ ꯑꯩ ꯅꯣꯛꯅꯤꯡꯕꯅ ꯂꯣꯏꯔꯦꯃꯤ, ꯁꯤ ꯅꯨꯄꯥꯁꯦ ꯁꯨꯝ ꯅꯛꯁꯜꯂꯛꯑꯦ, ꯑꯩꯈꯣꯏ ꯃꯅꯥꯛ ꯌꯧꯁꯜꯂꯛꯑꯦ꯫ ꯐꯤꯕꯝ ꯑꯁꯦ, ꯃꯥꯏ ꯃꯥꯏꯁꯤꯅ ꯌꯥꯝ ꯅꯣꯛꯅꯤꯡꯉꯤꯁꯦ, ꯃꯥꯏꯊꯣꯡ ꯑꯁꯤꯒꯅꯦ ꯁꯦꯠꯂꯤꯕ ꯗ꯭ꯔꯦꯁ ꯑꯁꯤꯒ ꯌꯥꯝ ꯅꯣꯛꯅꯤꯡꯉꯦ ꯃꯤ꯫ ꯑꯁ, ꯃꯣꯏꯗꯤ ꯉꯥꯏ ꯂꯩꯔꯝꯃꯤꯅ, ꯌꯥꯝ ꯀꯨꯏꯔꯕ ꯖꯥꯠꯂꯥ ꯈꯪꯗ꯭ꯔꯦꯅꯦ꯫ ꯐꯖꯕꯤ, ꯑꯩ ꯂꯥꯛꯑꯦꯍꯦ꯫ ꯍꯥꯏ, ꯐꯖꯕꯤ, ꯑꯩ ꯂꯥꯛꯑꯦ꯫ ꯇꯥꯗꯦꯅꯦ ꯇꯧꯔꯤꯁꯦ, ꯃꯣꯏ ꯊꯣꯛꯄ ꯑꯃ ꯁꯨꯝ ꯅꯣꯛꯇꯅ ꯂꯩꯅꯦ꯫ ꯍꯜꯂꯣ, ꯗꯥ ꯕꯣꯏꯅꯥꯎ꯫ ꯗꯥ ꯕꯣꯏꯅꯥꯎꯁꯦ ꯃꯑꯣꯡ ꯇꯥꯗ꯭ꯔꯣ? ꯃꯥꯅ ꯁꯦꯠꯇꯣꯛ ꯆꯠꯊꯣꯛꯄꯁꯦ ꯐꯖꯗ꯭ꯔꯣ ꯑꯗꯨꯝ? ꯍꯧꯖꯤꯛꯀꯤ ꯅꯨꯄꯥꯗꯨꯒ ꯌꯦꯡꯅꯔꯨꯔꯗꯤ ꯌꯥꯝ ꯊꯤꯅ ꯑꯣꯠ ꯇꯥꯗ꯭ꯔꯣ ꯅꯨꯄꯥꯗꯣ? ꯌꯥꯔꯦꯕ ꯏꯇꯥ, ꯑꯗꯨꯝ ꯉꯥꯡꯉ ꯂꯩꯍꯦ꯫ ꯍꯥꯏꯕꯤꯔꯣꯅꯨ, ꯃꯤ ꯏꯀꯥꯏꯈꯤꯅꯤꯕ, ꯀꯔꯤꯅꯣ ꯈꯪꯗꯦ꯫ ꯂꯩꯇꯕꯩ ꯑꯣꯏꯔꯝꯕꯁꯨ ꯌꯥꯏꯕ꯫ ꯀꯩꯅꯣ ꯏꯕꯦꯝꯃ, ꯐꯅ ꯂꯩꯇ꯭ꯔꯁꯨ ꯀꯣꯂꯦꯖꯅꯦ ꯃꯥꯅ ꯂꯥꯛꯏꯁꯦ꯫ ꯈꯤꯇꯪ ꯅꯥꯟꯅ ꯃꯑꯣꯡ ꯇꯥꯅ ꯂꯥꯛꯄ ꯌꯥꯗ꯭ꯔꯣ? ꯐꯤꯕꯝ ꯑꯁꯤ ꯃꯁꯥ ꯃꯤꯡꯁꯦꯟ ꯌꯦꯡꯖꯗ꯭ꯔꯥ ꯈꯪꯗꯦꯅꯦ꯫ ꯌꯥꯔꯦꯁꯦ ꯏꯇꯥ, ꯅꯪꯅꯅꯦ ꯃꯤ ꯎꯕ ꯈꯨꯗꯤꯡꯒꯤ ꯅꯣꯛꯅꯗꯣꯏꯗ ꯇꯧ ꯂꯩ꯫ ꯌꯥꯔꯦ, ꯇꯣꯛꯑꯣ꯫